ꯀꯔꯤꯅꯣꯕ ꯇꯧꯔꯤꯁꯤ ꯑꯩꯈꯣꯏꯒꯤ ꯄꯥꯔꯂꯥꯃꯦꯟꯗꯁꯨ ꯃꯊꯣꯡ ꯃꯔꯝ ꯆꯥꯗꯕ ꯑꯩꯈꯣꯏꯒꯤ ꯅꯦꯠꯐ꯭ꯂꯤꯛꯁ ꯁꯤꯔꯤꯁ IC814ꯒꯤ ꯃꯇꯥꯡꯗ ꯗꯤꯁꯀꯁꯟ ꯇꯧꯔꯤ ꯑꯗꯒꯤ ꯃꯦꯟ ꯏꯁꯇ꯭ꯔꯤꯝ ꯃꯤꯗꯤꯌꯥꯗꯁꯨ ꯏꯃꯥꯔꯖꯦꯟꯁꯤ ꯀꯪꯒꯅꯥ ꯔꯅꯣꯠꯀꯤ ꯐꯤꯂꯝ ꯑꯃ ꯂꯥꯛꯏꯗꯧꯔꯤꯁꯤꯒꯤ ꯀꯔꯤꯅꯣ ꯃꯅꯤꯄꯨꯔꯗ ꯍꯟꯗꯛ ꯇꯧꯔꯤꯕ ꯍꯟꯗꯛꯀꯤ ꯑꯦꯇꯥꯛ ꯗ꯭ꯔꯣꯟ ꯑꯦꯇꯥꯛ ꯑꯣꯏꯔꯦ ꯃꯅꯤꯄꯨꯔꯁꯤ ꯄꯨꯔꯥ ꯕꯔꯟ ꯑꯣꯏꯔꯦꯕ ꯁꯤꯗ ꯀꯔꯤꯒꯤꯅꯣꯕ ꯃꯈꯣꯏꯅ ꯐꯣꯀꯁ ꯇꯧꯗꯗꯅ ꯑꯗꯨꯒꯨꯝꯕ ꯑꯣꯏꯗ ꯄꯥꯗꯕ ꯃꯔꯝ ꯆꯥꯗꯕ ꯑꯗꯨꯅ ꯀꯔꯤꯃꯛ ꯀꯥꯟꯅꯔꯛꯀꯗꯣꯏꯅꯣꯕ ꯃꯅꯤꯄꯨꯔꯁꯤ ꯀꯔꯤꯅꯣ ꯚꯥꯔꯠꯀꯤ ꯄꯥꯔꯠ ꯑꯃꯅꯦꯅ ꯈꯟꯗ꯭ꯔꯕꯕ ꯃꯈꯣꯏꯁꯤ ꯃꯅꯤꯄꯨꯔꯕꯨ ꯄꯨꯔꯥ ꯑꯦꯕꯥꯟꯗꯟ ꯇꯧꯊꯣꯛꯑꯕꯁꯤꯅꯦ ꯑꯩꯅ ꯈꯪꯅꯤꯡꯉꯤꯁꯦ ꯑꯒꯔ ꯑꯦꯕꯥꯟꯗꯟ ꯇꯧꯔꯕ ꯇꯥꯔꯒꯗꯤ ꯍꯥꯏꯗꯣꯛꯑꯣꯕ ꯃꯅꯤꯄꯨꯔꯁꯤ ꯑꯩꯈꯣꯏꯗ ꯇꯧꯍꯜꯂꯣꯕ ꯑꯩꯈꯣꯏ ꯇꯧꯖꯔꯒꯦ ꯍꯥꯏꯕ ꯃꯈꯣꯏꯅ ꯀꯟꯇ꯭ꯔꯣꯜꯁꯨ ꯇꯧꯒꯅꯤ ꯂꯣꯏꯅ ꯐꯣꯔꯁꯁꯨ ꯑꯃꯁꯨ ꯂꯣꯏꯅ ꯃꯈꯣꯏ ꯃꯈꯨꯠꯇ ꯊꯝꯖꯤꯟꯒꯅꯤ ꯑꯗꯨꯒ ꯀꯔꯤꯒꯤꯅꯣꯕ ꯃꯅꯤꯄꯨꯔꯕꯨ ꯅꯨꯡꯇꯤꯒꯤ ꯑꯆꯧ ꯑꯆꯧꯕ ꯑꯦꯇꯥꯛ ꯑꯃꯃꯝ ꯇꯧꯒꯅꯤ ꯍꯟꯗꯛꯀꯤ ꯔꯤꯁꯦꯟ ꯑꯦꯇꯥꯛꯁꯤꯡꯁꯤ ꯎꯔꯒꯗꯤ ꯌꯥꯝꯅ ꯍꯥꯏꯇꯦꯛ ꯁꯤꯖꯤꯟꯅꯔꯛꯑꯦꯕ ꯀꯨꯀꯤ ꯃꯤꯂꯤꯇꯦꯟꯁꯤꯡꯅ ꯇꯧꯔꯤꯁꯤ ꯑꯗꯨꯒ ꯑꯩꯈꯣꯏꯒꯤ ꯚꯦꯂꯤꯗ ꯑꯁꯨꯝꯅ ꯃꯑꯣꯡꯒꯤ ꯑꯦꯇꯥꯛ ꯇꯧꯔꯛꯄꯁꯤ ꯁꯤꯗꯤ ꯌꯥꯝꯅ ꯑꯆꯧꯕ ꯏꯁꯀꯦꯜꯗ ꯋꯥꯔꯁꯤ ꯑꯣꯏꯕꯒꯤ ꯃꯑꯣꯡ ꯑꯃ ꯂꯝꯐꯤ ꯑꯃ ꯂꯥꯛꯏ ꯁꯤꯒꯤꯁꯤꯗ ꯑꯩꯈꯣꯏꯒꯤ ꯄ꯭ꯔꯥꯏꯝ ꯃꯤꯅꯤꯁꯇꯔ ꯍꯣꯝ ꯃꯤꯅꯤꯁꯇꯔ ꯀꯅꯥ ꯑꯃꯠꯇ ꯇꯤꯞꯄꯅꯤ ꯑꯃꯠꯇ ꯀꯃꯦꯟ ꯑꯃꯠꯇ ꯄꯥꯁ ꯇꯧꯗꯗꯅ ꯑꯗꯨ ꯀꯝꯅ ꯏꯪꯍꯟꯕꯒꯤ ꯑꯁꯤꯒꯤ ꯗꯤꯁꯀꯁꯟꯁꯤ ꯀꯔꯤꯒꯤꯅꯣꯕ ꯑꯩꯈꯣꯏꯒꯤ ꯄꯥꯔꯂꯥꯃꯦꯟꯗ ꯇꯧꯗ꯭ꯔꯤꯁꯤ ꯀꯨꯀꯤ ꯃꯤꯂꯤꯇꯦꯟꯅ ꯚꯦꯂꯤꯗ ꯑꯦꯇꯥꯛ ꯇꯧꯅꯕ ꯌꯨꯁ ꯇꯧꯔꯤꯕ ꯋꯦꯄꯟꯁꯤꯡꯁꯤ ꯌꯥꯝꯅ ꯍꯥꯏꯇꯦꯛ ꯑꯣꯏꯔꯦꯕ ꯑꯗꯨꯅ ꯗꯦꯃꯦꯖꯁꯨ ꯍꯦꯟꯖꯟꯅ ꯑꯣꯏꯕ ꯃꯔꯝꯁꯤ ꯀꯔꯤꯅꯣ ꯃꯈꯣꯏꯅ ꯌꯦꯡꯁꯤꯟꯗ꯭ꯔꯤꯁꯤ ꯃꯄꯥꯟꯗꯒꯤ ꯐꯟꯗꯤꯡ ꯑꯇꯣꯞꯄ ꯐꯣꯔꯦꯟ ꯀꯟꯇ꯭ꯔꯤꯗꯒꯤ ꯐꯟꯗꯤꯡ ꯐꯪꯉꯤꯕ꯭ꯔꯥ ꯃꯈꯣꯏꯅ ꯄꯨꯔꯛꯏꯕ ꯋꯦꯄꯟꯁꯤꯡꯁꯤ ꯁ꯭ꯃꯒ꯭ꯂꯤꯡ ꯇꯧꯔꯛꯏꯕ꯭ꯔꯥ ꯑꯁꯤ ꯊꯤꯗꯣꯛꯄ ꯑꯃꯁꯨ ꯂꯥꯛꯏ ꯑꯗꯨꯒꯤ ꯃꯇꯨꯡ ꯏꯟꯅ ꯀꯔꯝꯍꯥꯏꯅ ꯃꯈꯣꯏꯗ ꯍꯥꯏꯇꯦꯛ ꯑꯣꯏꯕ ꯑꯆꯧꯕ ꯌꯥꯝꯅ ꯄꯋꯥꯔꯐꯨꯜ ꯄꯋꯥꯔ ꯀꯟꯕ ꯋꯦꯄꯟꯁꯤꯡꯁꯤ ꯃꯈꯣꯏꯗ ꯂꯥꯛꯇꯅꯕꯁꯤ ꯏꯟꯁꯤꯌꯣꯔ ꯇꯧꯅꯕ ꯍꯣꯠꯅꯕꯁꯤ ꯑꯁꯤ ꯃꯊꯧ ꯇꯥꯏꯌꯦꯕ ꯍꯧꯖꯤꯛ ꯑꯗꯨ ꯑꯁꯤꯒꯤ ꯊꯕꯛ ꯑꯁꯤꯗ ꯈ꯭ꯋꯥꯏꯗꯒꯤ ꯍꯦꯟꯅ ꯃꯔꯨ ꯑꯣꯏꯅ ꯏꯁꯇꯦꯞ ꯂꯧꯈꯠꯀꯗꯕꯁꯤ ꯁꯦꯟꯇ꯭ꯔꯦꯜ ꯒꯣꯚꯔꯟꯃꯦꯟꯠꯅꯤ ꯑꯗꯨꯒ ꯃꯊꯪꯗ ꯏꯁꯇꯦꯠ ꯒꯣꯚꯔꯟꯃꯦꯟꯠꯅꯤ ꯃꯈꯣꯏꯅ ꯇꯧꯔꯤꯁꯤ ꯀꯔꯤꯅꯣꯕ ꯃꯈꯣꯏ ꯑꯁꯤꯗꯒꯤ ꯌꯦꯡꯉꯗꯅ ꯀꯩꯅꯣ ꯃꯨꯚꯤ ꯌꯦꯡꯕꯗꯨꯝꯅ ꯌꯦꯡꯉꯒ ꯈꯨꯕꯥꯛ ꯐꯨꯗꯅ ꯂꯩꯔꯤꯖꯥꯠꯂꯕ ꯇꯧꯔꯤꯁꯤ ꯑꯁꯤꯒꯨꯝꯕ ꯋꯥꯔ ꯑꯁꯤ ꯊꯣꯛꯄꯅ ꯃꯅꯤꯄꯨꯔꯒꯤ ꯗꯤꯕꯂꯞꯃꯦꯟꯒꯤ ꯃꯇꯥꯡꯗ ꯀꯌꯥꯝꯅ ꯍꯟꯊꯒꯅꯤ ꯍꯥꯏꯕ ꯃꯇꯝꯗ ꯃꯅꯤꯄꯨꯔꯁꯤ ꯆꯍꯤ ꯇꯔꯥ ꯀꯨꯟ ꯃꯅꯤꯡꯗ ꯕꯦꯛꯇ ꯆꯠꯈꯤꯕꯒꯤ ꯃꯑꯣꯡꯗꯅꯤ ꯂꯥꯛꯀꯗꯧꯔꯤꯁꯤ ꯁꯤ ꯑꯃꯨꯛ ꯍꯪꯒꯠꯅ ꯔꯤꯚꯥꯏꯚ ꯇꯧꯔꯛꯄ ꯃꯇꯝꯗ ꯏꯀꯣꯅꯣꯃꯤ ꯁꯞꯄꯣꯔꯠ ꯃꯌꯥꯝ ꯑꯃ ꯆꯪꯉꯛꯀꯗꯧꯔꯤꯅꯤ ꯑꯁꯤꯅ ꯋꯥꯔ ꯑꯁꯤ ꯑꯊꯨꯕ ꯃꯇꯝꯗ ꯇꯣꯛꯄꯅ ꯑꯊꯨꯕ ꯃꯇꯝꯗ ꯂꯦꯞꯅꯕ ꯍꯣꯠꯅꯕꯁꯤ ꯑꯁꯤ ꯌꯥꯝꯅ ꯃꯊꯧ ꯇꯥꯏꯌꯦꯕ ꯍꯟꯗꯛꯁꯤ ꯅꯨꯡꯇꯤꯒꯤ ꯑꯆꯧ ꯑꯆꯧꯕ ꯑꯦꯇꯥꯛ ꯑꯃꯃꯝ ꯇꯧꯔꯛꯏꯁꯤ ꯁꯤꯗ ꯀꯦꯖꯨꯋꯦꯂꯤꯇꯤꯁꯁꯨ ꯃꯌꯥꯝ ꯑꯃ ꯑꯣꯏꯔꯦ ꯁꯤꯅꯤ ꯑꯩꯅ ꯍꯥꯏꯅꯤꯡꯉꯤꯕ ꯃꯤꯑꯣꯏ ꯑꯃꯃꯝ ꯑꯅꯤ ꯑꯁꯨꯝ ꯁꯤꯔꯛꯏꯁꯤ ꯀꯩꯅꯣꯕ ꯍ꯭ꯌꯨꯃꯦꯟ ꯂꯥꯏꯐꯁꯤ ꯀꯩꯁꯨ ꯚꯦꯂꯨ ꯂꯩꯔꯛꯇ꯭ꯔꯕꯁꯤꯅꯤ ꯑꯩꯅ ꯍꯥꯏꯅꯤꯡꯉꯤꯕ ꯑꯁꯤꯒꯤ ꯁꯤꯗ ꯁꯔꯀꯥꯔꯅ ꯀꯔꯤ ꯊꯧꯗꯥꯡ ꯂꯧꯈꯠꯂꯕꯅꯣ ꯍꯥꯏꯕꯁꯤ ꯑꯩ ꯈꯪꯅꯤꯡꯉꯦ ꯍꯧꯖꯤꯛ ꯁꯔꯀꯥꯔꯁꯤꯡꯁꯤꯒꯤ ꯔꯦꯁꯄꯣꯟꯁꯤꯕꯤꯂꯤꯇꯤ ꯑꯃꯗꯁꯨ ꯂꯩꯇ꯭ꯔꯕꯕ ꯃꯈꯣꯏ ꯃꯤꯒꯤ ꯑꯩꯈꯣꯏ ꯖꯅꯇꯥꯒꯤ ꯇꯦꯛꯁꯀꯤ ꯄꯩꯁꯥꯁꯤꯒ ꯃꯈꯣꯏ ꯐꯝꯗꯅ ꯆꯥꯅꯕ ꯍꯥꯏꯅ ꯃꯈꯣꯏꯕꯨ ꯁꯔꯀꯥꯔ ꯁꯦꯝꯃꯤꯕ꯭ꯔꯥꯕꯁꯤ ꯌꯥꯝꯅ ꯑꯩꯈꯣꯏꯁꯨꯀꯣ ꯌꯥꯝꯅ ꯆꯥꯎꯅ ꯐꯤꯔꯦꯞ ꯑꯃ ꯂꯦꯞꯄꯒ ꯁꯔꯀꯥꯔꯗ ꯌꯥꯝꯅ ꯄ꯭ꯔꯦꯁꯔ ꯇꯧꯕ ꯂꯥꯛꯏꯅꯤ ꯃꯈꯣꯏꯕꯨ ꯑꯆꯧꯕ ꯕꯣꯜꯗꯤ ꯁ꯭ꯇꯦꯞ ꯑꯃ ꯂꯧꯅꯕꯒꯤꯗꯃꯛꯇ ꯅꯠꯇ꯭ꯔꯗꯤ ꯑꯩꯈꯣꯏ ꯄ꯭ꯔꯖꯥ ꯈꯛꯇꯅ ꯑꯁꯤ ꯁꯣꯜꯕ ꯇꯧꯕ ꯉꯝꯃꯣꯏ ꯀꯔꯤꯒꯤꯅꯣ ꯍꯥꯏꯕꯗ ꯐꯣꯔꯁ ꯄꯨꯂꯤꯁ ꯑꯥꯔꯃꯤ ꯂꯣꯏꯅ ꯃꯈꯣꯏꯒꯤ ꯃꯈꯨꯠꯇꯅꯤ ꯁꯔꯀꯥꯔꯅ ꯀꯔꯤꯒꯨꯝꯕ ꯑꯁꯤ ꯃꯅꯤꯄꯨꯔꯒꯤ ꯏꯁꯨꯁꯤꯗ ꯐꯣꯀꯁ ꯇꯧꯔꯒ ꯑꯗꯨꯒ ꯄ꯭ꯂꯥꯅꯤꯡ ꯑꯃ ꯇꯧꯔꯒ ꯁꯤꯕꯨ ꯂꯦꯞꯍꯟꯅꯕ ꯁꯤꯕꯨ ꯇꯦꯟꯖꯟꯍꯟꯅꯕ ꯑꯃ ꯐꯤꯔꯦꯞ ꯑꯃ ꯂꯦꯞꯄꯕꯗꯤ ꯁꯤ ꯗꯨꯛ ꯌꯥꯝꯅ ꯆꯥꯎꯕ ꯗꯨꯛ ꯌꯥꯝꯅ ꯀꯨꯏꯅ ꯁꯥꯡꯊꯅ ꯋꯥꯔꯁꯤ ꯑꯣꯏꯔꯣꯏꯕ ꯉꯁꯤ ꯃꯅꯤꯄꯨꯔꯒꯤ प्रजाꯅ BJP ꯄꯥꯔꯇꯤꯗ ꯊꯥꯖꯗꯅ BJPꯒꯤ ꯁꯔꯀꯥꯔ ꯁꯦꯝꯃꯨꯕꯁꯤ ꯌꯥꯝꯅ ꯑꯆꯧꯕ ꯃꯔꯥꯜ ꯍꯥꯏꯅ ꯈꯜꯂꯛꯑꯦ ꯑꯩꯍꯥꯛꯇꯤ ꯃꯈꯣꯏꯁꯤ ꯁꯠꯇꯥ ꯈꯛꯇ ꯁꯤꯠ ꯈꯛꯇ ꯐꯝ ꯈꯛꯇ ꯐꯪꯉꯒ ꯑꯗꯨ ꯈꯛꯇꯒꯤ ꯑꯣꯏꯅ ꯇꯧꯕ ꯃꯥꯜꯂꯛꯑꯦꯕ प्रजाꯒꯤ ꯁꯦꯕꯥ ꯇꯧꯕꯒꯤ ꯃꯈꯣꯏꯗ ꯀꯔꯤꯒꯨꯝꯕ ꯐꯤꯂꯤꯡꯁ ꯑꯃ ꯀꯔꯤꯒꯨꯝꯕ ꯋꯥꯈꯜꯂꯣꯟ ꯑꯃ ꯆꯦꯟꯗ꯭ꯔꯕꯁꯤꯅ ꯑꯩꯅ ꯍꯥꯏꯅꯤꯡꯉꯤꯁꯤ ꯃꯈꯣꯏ ꯐꯝꯈꯛ ꯐꯪꯅꯕꯒꯤ ꯄꯣꯂꯤꯇꯤꯛꯁꯅꯤꯕ ꯃꯈꯣꯏꯅ ꯇꯧꯔꯤꯁꯤ ꯄꯣꯂꯤꯇꯤꯀꯦꯜ ꯄꯥꯔꯇꯤ ꯑꯃꯗꯤ ꯄꯣꯂꯤꯇꯤꯁꯤꯌꯥꯟꯁꯤꯡꯗꯤ ꯃꯈꯣꯏꯒꯤ ꯐꯝꯐꯝ ꯊꯣꯛꯄ ꯂꯟ ꯊꯨꯝ ꯐꯪꯗꯨꯅ ꯁꯨꯝ ꯆꯠꯈꯤꯒꯅꯦꯕ ꯑꯔꯣꯏꯕꯗ ꯋꯥꯍꯧꯗꯧꯔꯤꯁꯤ ꯃꯅꯤꯄꯨꯔꯒꯤ प्रजाꯅꯤ ꯃꯅꯤꯄꯨꯔꯅꯤꯕ ꯑꯗꯨ ꯑꯁꯤꯒꯤ ꯈꯪꯉꯒ ꯃꯇꯨꯡꯗ ꯑꯩꯈꯣꯏ ꯑꯁꯨꯝꯅ ꯆꯝꯅ ꯀꯩꯁꯨ ꯎꯗꯕ ꯃꯈꯩ ꯂꯩꯊꯣꯛꯄ ꯃꯤꯠ ꯇꯨꯝꯁꯤꯜꯂꯒ ꯂꯩꯕꯗꯤ ꯌꯥꯔꯣꯏꯕ ꯃꯅꯤꯄꯨꯔꯕꯨ ꯀꯟꯅꯕꯒꯤꯗꯃꯛꯇ ꯑꯍꯥꯟꯕ ꯑꯩꯈꯣꯏꯅ ꯇꯧꯒꯗꯕ ꯍꯥꯏꯕꯁꯤ ꯀꯔꯝꯅ ꯋꯥꯔ ꯑꯁꯤ ꯑꯊꯨꯕ ꯃꯇꯝꯗ ꯇꯣꯛꯍꯟꯕ ꯌꯥꯒꯗꯒꯦ ꯍꯥꯏꯕꯁꯤ ꯑꯩꯈꯣꯏ ꯑꯇꯣꯞꯄ ꯄ꯭ꯔꯣꯇꯦꯁ ꯇꯧꯕꯔꯥ ꯅꯠꯇ꯭ꯔꯒ ꯑꯩꯈꯣꯏꯒꯤ ꯄꯥꯔꯂꯥꯃꯦꯟꯗ ꯑꯩꯈꯣꯏꯒꯤ MPꯁꯤꯡꯕꯨ ꯀꯟꯅ ꯍꯥꯏꯍꯟꯕꯔꯥ ꯀꯔꯤꯒꯤꯅꯣ ꯍꯥꯏꯕꯗ ꯐꯣꯔꯁ ꯑꯃ ꯁꯤꯖꯤꯟꯅꯔꯒ
irang tꯧꯕꯁꯤꯡꯕꯨ namjanba ngambagi kanosi makhoida leibanina adu prajana yamna asigi ihau ama haugatlaga kanna hotnaba ama lagi re hauji hauji ki oina aduga manipur si amuk hanna hana dum santi da puraknaba hotnaba si yam darkar oire